ꯃꯣꯏꯔꯥꯡ ꯈꯨꯅꯧꯗ ꯂꯩꯕ, ꯑꯗꯨꯒ ꯏꯃꯥ ꯄ꯭ꯔꯦꯃꯥꯕꯇꯤ, ꯑꯩꯈꯣꯏ ꯐꯣꯟ, ꯄꯨꯛꯅꯤꯡꯒꯤ ꯋꯥꯔꯣꯜꯗ ꯌꯥꯝ ꯇꯧꯔꯛꯄꯗꯨꯅꯤ꯫ ꯃꯥꯅꯦ, ꯑꯗꯒꯤ ꯃꯥꯅꯦ꯫ ꯅꯥꯗꯅ ꯐꯃꯨꯡꯗ ꯂꯩ, ꯍꯧꯒꯠ ꯉꯝꯗꯦꯅ ꯍꯥꯏꯕꯗ ꯁꯥꯏ ꯃꯐꯝꯗ ꯂꯥꯛꯄꯗꯨꯗ ꯏꯃꯥ ꯃꯅꯥꯛꯇ ꯆꯪꯉꯝꯕꯅꯤ꯫ ꯑꯗꯨ ꯑꯣꯜ ꯑꯦꯖ ꯄꯦꯟꯁꯟꯗꯨꯅꯦ, ꯂꯨꯈ꯭ꯔꯥꯕꯤꯒꯤꯗꯨꯅꯦ ꯄꯤꯕꯤꯔꯗꯤ ꯀꯣ, ꯈꯤꯇꯪ ꯍꯤꯗꯥꯛ ꯒꯨꯂꯤꯗ ꯂꯩꯕꯗꯁꯨ ꯍꯣꯏ, ꯑꯗꯨ ꯃꯇꯦꯡ ꯀꯥꯟꯅꯖꯩꯗꯅ ꯀꯣ꯫ ꯃꯥꯡꯗ ꯎꯕꯤꯔꯤꯕꯁꯤ ꯏꯃꯥ ꯄ꯭ꯔꯦꯃꯥꯕꯇꯤ꯫ ꯗꯥꯏꯃꯟꯒꯤ ꯄꯨꯛꯅꯤꯡꯒꯤ ꯋꯥꯔꯣꯜꯗ ꯊꯧꯔꯝ ꯑꯁꯤ ꯆꯍꯤ 4ꯒꯤ ꯃꯊꯛꯇ ꯍꯦꯟꯅ ꯇꯥꯕꯤꯔꯛꯂꯕ ꯃꯣꯏꯔꯥꯡ ꯈꯨꯅꯧꯗꯒꯤ ꯏꯃꯥꯅꯤ꯫ ꯃꯍꯥꯛꯀꯤ ꯃꯄꯨꯔꯣꯏꯕ ꯂꯩꯇ ꯂꯥꯏꯔꯒꯤ ꯆꯤꯡꯗ ꯎ ꯌꯥꯟꯕ ꯆꯠꯄꯗ ꯎꯅ ꯅꯟꯕꯗꯒꯤ ꯂꯩꯈꯤꯗ꯭ꯔꯦ꯫ ꯃꯆꯥꯅꯨꯄꯥ, ꯃꯃꯧ ꯅꯨꯄꯤ, ꯃꯁꯨ ꯑꯅꯤ ꯑꯃꯁꯨ ꯂꯩ꯫ ꯅꯨꯡ ꯂꯩꯔꯛꯄꯗꯒꯤ ꯀꯤꯗꯅꯤ ꯅꯥꯝꯃ ꯂꯧꯊꯣꯛꯇꯕ ꯌꯥꯗꯕꯗꯒꯤ ꯂꯧꯊꯣꯛꯈ꯭ꯔꯦ꯫ ꯃꯁꯥꯃꯛ ꯗꯥꯏꯕꯤꯇꯤꯁꯀꯤ ꯄꯦꯁꯦꯟꯁꯨ ꯑꯣꯏꯔꯤ꯫ ꯀꯤꯗꯅꯤ ꯂꯧꯊꯣꯛꯎꯕ ꯃꯇꯨꯡꯗꯒꯤ ꯍꯧꯒꯠ ꯀꯥꯡꯈꯠꯄ ꯉꯝꯗꯅ ꯑꯗꯨꯃꯛ ꯐꯃꯨꯡꯗ ꯇꯥꯗꯨꯅ ꯂꯩꯔꯤ꯫ ꯏꯃꯥꯁꯤꯒꯤ ꯃꯇꯦꯡ ꯃꯤꯌꯥꯝꯗꯒꯤ ꯊꯣꯏꯗꯣꯛꯅ ꯅꯤꯖꯕꯒꯤ ꯚꯤꯗꯤꯑꯣ ꯑꯃꯗꯤ ꯅꯠꯇ꯭ꯔꯦ꯫ ꯃꯆꯥꯅꯨꯄꯥꯅ ꯉꯝꯅꯕ ꯍꯣꯠꯅꯔꯤ꯫ ꯃꯆꯥ ꯅꯤꯉꯣꯜ ꯑꯃꯁꯨ ꯂꯩ꯫ ꯑꯗꯨꯕꯨ ꯏꯃꯥꯁꯤꯒꯤ ꯇꯉꯥꯏ ꯐꯗꯅ ꯑꯣꯜ ꯑꯦꯖ ꯄꯦꯟꯁꯟ ꯑꯗꯨꯒ ꯂꯨꯈ꯭ꯔꯥꯕꯤꯒꯤ ꯐꯪꯐꯝ ꯊꯣꯛꯄ ꯑꯅꯤꯁꯤꯇꯪ ꯐꯪꯍꯟꯕꯤꯔꯕꯗꯤ ꯏꯃꯥꯁꯤꯅ ꯅꯨꯡꯉꯥꯏꯒꯅꯤ ꯍꯥꯏꯗꯨꯅ ꯁꯣꯟꯍꯧꯏ꯫ ꯏꯃꯥꯁꯤꯒꯤ ꯂꯩꯔꯤꯕ ꯍꯤꯗꯥꯛ ꯒꯨꯂꯤꯁꯤꯡ ꯑꯁꯤꯗ ꯈꯖꯤꯛꯇꯪ ꯑꯣꯏꯔꯕꯁꯨ ꯀꯥꯟꯅꯕꯗꯤ ꯐꯪꯒꯅꯤ ꯈꯜꯂꯤ꯫ ꯃꯔꯤ ꯂꯩꯅꯕꯁꯤꯡꯅ ꯌꯦꯡꯁꯤꯟꯕꯤꯕ ꯑꯣꯏꯁꯅꯨ ꯑꯃꯗꯤ ꯃꯈꯣꯏꯕꯨ ꯇꯥꯏꯕꯪ ꯃꯄꯨꯅ ꯆꯥꯟꯕꯤꯕꯁꯨ ꯑꯣꯏꯁꯅꯨ꯫ ꯇꯥꯃꯣ ꯑꯗꯨꯝ ꯀꯥꯈꯠꯄꯤꯔꯣ, ꯁꯤꯗ ꯌꯥꯎꯒꯦ ꯑꯗꯨꯝ ꯀꯩꯁꯨ ꯀꯥꯏꯗꯦ꯫ ꯆꯥꯛꯇꯤ ꯆꯥꯔꯕꯣ, ꯏꯃꯥ? ꯑꯣ, ꯆꯥꯔꯦ, ꯆꯥꯔꯦ꯫ ꯆꯥꯛ ꯃꯣꯏ ꯊꯤꯜꯂꯛꯑꯝꯕꯅꯦ꯫ ꯏꯅꯥꯎꯅꯨꯄꯥꯅ꯫ ꯆꯍꯤ 4ꯃꯨꯛ ꯁꯨꯔꯦꯕ? ꯀꯤꯗꯅꯤ ꯂꯧꯊꯣꯛꯈꯤꯕꯁꯦ ꯆꯍꯤ 4 ꯁꯨꯔꯦ꯫ ꯃꯇꯨꯡꯗ ꯁꯤꯖꯗ ꯂꯧꯊꯣꯛꯄꯅꯦꯕ, ꯁꯨꯃꯦꯟꯗ꯭ꯔꯣꯅ꯫ ꯀꯤꯗꯅꯤꯁꯤ ꯑꯃꯗꯤ ꯑꯗꯨꯝ ꯀꯩꯁꯨ ꯇꯧꯗꯕ ꯅꯠꯇ꯭ꯔꯣ? ꯇꯧ, ꯍꯟꯗꯛ ꯆꯦꯛ ꯇꯧꯕꯅꯦ ꯑꯃꯨꯛ꯫ ꯑꯗꯨꯗꯤ ꯀꯩꯁꯨꯗꯤ ꯇꯧꯗꯦ ꯍꯥꯏ, ꯑꯗꯣ ꯈꯪꯗꯦ꯫ ꯑꯗꯨ ꯀꯔꯤꯒꯤꯅꯣ ꯀꯤꯗꯅꯤ ꯂꯧꯊꯣꯛꯑ ꯍꯧꯒꯠ ꯉꯝꯗꯕ ꯍꯥꯏꯁꯤ? ꯃꯔꯝꯗꯤ ꯆꯥꯗꯦ꯫ ꯗꯥꯏꯕꯦꯇꯤꯁ ꯇꯧꯋꯦꯕ꯫ ꯗꯥꯏꯕꯦꯇꯤꯁ ꯑꯣꯏꯔꯁꯨ ꯀꯩꯁꯨ ꯀꯥꯏꯗꯦ꯫ ꯑꯩ ꯏꯃꯥꯁꯦ ꯀꯤꯗꯅꯤ ꯅꯥꯝꯃ ꯂꯧꯊꯣꯛꯑꯦꯕꯀꯣ꯫ ꯑꯗꯨꯒ ꯗꯥꯏꯕꯦꯇꯤꯁꯇꯤ ꯀꯣꯟꯅ ꯇꯧꯔꯛꯄꯅꯤ꯫ ꯑꯍꯥꯟꯕꯗꯗꯤ ꯂꯧꯊꯣꯛꯄ ꯀꯥꯟꯗꯨꯗꯗꯤ ꯗꯥꯏꯕꯦꯇꯤꯁ ꯂꯩꯇꯕ ꯀꯣ꯫ ꯑꯩꯅ ꯀ꯭ꯂꯥꯁ 5 ꯀꯥꯔꯛꯄ ꯑꯗꯨꯋꯥꯏꯗ ꯅꯥꯝꯃ ꯂꯧꯊꯣꯛꯑꯦ꯫ ꯑꯗꯨꯒ ꯑꯩꯅ ꯀ꯭ꯂꯥꯁ 12 ꯀꯥꯔꯛꯄ ꯁ꯭ꯋꯥꯏꯁꯤꯗ ꯗꯥꯏꯕꯦꯇꯤꯁ ꯅꯥꯔꯛꯑꯦ ꯍꯥꯏꯇꯥꯔꯦꯀꯣ꯫ ꯑꯗꯨ ꯏꯃꯥꯗꯤ ꯑꯗꯨꯝ ꯆꯠꯂꯦꯕ, ꯅꯥꯝꯃ ꯑꯣꯏꯔꯁꯨ ꯑꯗꯨꯝ ꯆꯠꯂꯦꯕ ꯑꯗꯣ꯫ ꯑꯗꯣ ꯑꯩꯁꯦ ꯍꯥꯟꯅ BPꯁꯦ ꯁ꯭ꯇꯣꯛ ꯇꯧꯔꯨꯏꯌꯦꯕ꯫ ꯑꯗꯩꯗꯨꯗ ꯆꯤꯡꯂꯤ ꯆꯤꯡꯂꯤ ꯇꯧꯕ꯫ ꯆꯤꯡꯂꯤ ꯆꯤꯡꯂꯤ ꯑꯗꯣ ꯃꯈꯥꯗꯤ ꯗꯣꯛꯇꯔ ꯌꯦꯡꯗ꯭ꯔꯕ꯭ꯔꯣ? ꯌꯦꯡꯉꯤꯅꯦ꯫ ꯑꯗꯨꯝ ꯌꯦꯡꯕ ꯍꯥꯏꯗꯨꯕꯨ ꯒꯨꯍꯥꯇꯤ ꯆꯠꯂꯦ꯫ ꯑꯃ ꯆꯠꯂꯦ, ꯀꯔꯤꯝ ꯐꯒꯠꯄ ꯂꯩꯇꯦ ꯆꯠꯄꯗ꯫ ꯄꯩꯁꯥꯗ ꯆꯨꯞꯄꯒ ꯇꯣꯛꯑꯦ꯫ ꯀꯔꯤꯒꯤꯅꯤ ꯍꯥꯏꯒꯦꯕ? ꯀꯤꯗꯅꯤ ꯂꯧꯊꯣꯛꯑ ꯆꯠ ꯉꯝꯗꯦ ꯍꯥꯏꯁꯤ? ꯈꯪꯗꯦ꯫ ꯗꯥꯏꯕꯦꯇꯤꯁ ꯀꯌꯥꯝ ꯋꯥꯡꯉꯤꯒꯦ ꯍꯧꯖꯤꯛꯁꯦ? ꯍꯧꯖꯤꯛꯁꯦ ꯆꯥꯛꯆꯥ ꯃꯃꯥꯡ ꯀꯌꯥ ꯂꯩꯒꯦ? ꯑꯗꯨ 110ꯒꯨꯝꯕ, 15ꯒꯨꯝꯕ꯫ ꯑꯗꯨꯗꯤ ꯂꯩꯕ ꯀꯧꯗꯦ꯫ ꯑꯅꯥꯕ ꯃꯤꯒꯤꯗꯤ ꯅꯣꯔꯃꯦꯜꯅꯦꯕ꯫ ꯅꯥꯗꯕ ꯃꯤꯗꯕꯨꯗꯤ 100 ꯍꯦꯟꯕ ꯌꯥꯗꯦꯕ꯫ ꯈꯔꯕꯨꯗꯤ ꯆꯠꯂꯝꯕꯅꯦ, ꯑꯗꯩ ꯑꯗꯨꯝ ꯍꯧꯖꯤꯛ ꯏꯟꯁꯨꯂꯤꯟ ꯀꯥꯞꯄ꯭ꯔꯣ, ꯀꯥꯞꯇꯕ꯭ꯔꯣ? ꯀꯥꯞꯇꯦ, ꯒꯨꯂꯤ ꯑꯣꯏꯅ ꯆꯥꯏ꯫ ꯑꯁ, ꯑꯗꯨ ꯗꯥꯏꯕꯦꯇꯤꯁ ꯑꯀꯟꯕ ꯅꯠꯇꯦꯗ꯫ ꯌꯥꯝ ꯀꯜꯂꯝꯃꯦ꯫ ꯍꯥꯟꯅ ꯀꯥꯞꯄꯝꯃꯦ꯫ ꯑꯍꯥꯟꯕꯗꯤ ꯍꯥꯟꯅ ꯀꯥꯞꯄꯝꯃꯤꯅꯦ꯫ ꯍꯟꯊꯔꯛꯏꯅꯦꯕ꯫ ꯑꯗꯨ ꯗꯣꯛꯇꯔꯗꯤ ꯌꯦꯡꯉꯤꯕ꯭ꯔꯣ? ꯏꯟꯁꯨꯂꯤꯟ ꯀꯩꯀꯩꯒꯤ ꯗꯣꯛꯇꯔꯗꯤ ꯇꯥꯟꯅꯗ꯭ꯔꯣ? ꯑꯣ, ꯏꯟꯁꯨꯂꯤꯟ ꯀꯥꯞꯄꯁꯦ? ꯒꯨꯂꯤ ꯆꯥꯔꯤ ꯍꯥꯏꯕꯁꯦ, ꯒꯨꯂꯤ ꯑꯣ, ꯒꯨꯂꯤꯁꯦ ꯆꯥꯎ, ꯃꯣꯏꯅ ꯏꯟꯁꯨꯂꯤꯟ ꯄꯤꯔꯛꯄꯅꯦ꯫ ꯇꯣꯛꯑꯣ ꯈꯣꯠꯂꯣ, ꯑꯗꯨ ꯗꯣꯛꯇꯔ ꯇꯥꯟꯅꯗꯕ꯭ꯔꯣ? ꯀꯩꯅꯣꯒꯤꯅ ꯄꯤꯔꯛꯄꯅꯦ, ꯀꯔꯤ ꯃꯥꯅ ꯑꯗꯣ ꯗꯣꯛꯇꯔꯒ ꯇꯥꯟꯅꯕꯗ ꯍꯧꯒꯠꯂ ꯆꯠꯄ ꯉꯝꯃꯣꯏ ꯍꯥꯏꯕ꯭ꯔꯣꯕ? ꯀꯤꯗꯅꯤ ꯂꯧꯊꯣꯛꯑ ꯆꯠꯄ ꯉꯝꯗꯦ ꯁꯦ ꯑꯔꯊꯗꯨ ꯃꯔꯝꯗꯨ ꯆꯥꯗꯦ ꯍꯥꯏꯕꯩ ꯋꯥꯅꯤ꯫ ꯉꯝꯈꯤꯗꯔꯦ꯫ ꯅꯨꯡ ꯂꯩꯕꯗꯩ ꯅꯨꯡꯗꯨꯅ ꯀꯤꯗꯅꯤ ꯅꯥꯝꯃꯁꯦ ꯑꯗꯨꯝ ꯁꯣꯛꯍꯜꯂꯝꯕ꯫ ꯍꯣꯏꯅꯦ, ꯑꯗꯣ ꯅꯥꯝꯃ ꯑꯣꯏꯔꯁꯨꯀꯣ, ꯅꯥꯝꯃꯁꯤꯅ ꯑꯗꯨꯝ ꯆꯍꯤ ꯑꯗꯨꯝ ꯃꯌꯥꯝ ꯍꯤꯡ ꯌꯥꯏ, ꯆꯍꯤ 40, 50 ꯍꯤꯡ ꯌꯥꯏ꯫ ꯀꯃꯥꯏꯅ ꯇꯧꯗꯣꯏꯅꯣ ꯈꯪꯗꯦ꯫ ꯍꯥꯟꯅ ꯀꯩꯅꯣ ꯑꯗꯨ ꯏꯃꯨꯡꯗꯤ ꯀꯅꯥ ꯀꯅꯥꯅꯣ ꯁꯤ ꯏꯃꯥꯒꯤ ꯂꯩꯁꯤ? ꯀꯅꯥ ꯀꯅꯥ ꯂꯩꯔꯤ? ꯏꯃꯥ ꯏꯆꯥꯗꯅꯤ꯫ ꯃꯃꯧ ꯅꯨꯄꯤꯒ ꯃꯣꯏ ꯑꯍꯨꯝꯗꯅꯤ꯫ ꯏꯃꯧ ꯅꯨꯄꯤꯗꯨꯁꯨ ꯑꯃꯨꯛ ꯍꯟꯗꯛ ꯀꯩꯅꯣ, ꯃꯃꯧ ꯅꯨꯄꯤꯒ ꯃꯣꯏ ꯑꯍꯨꯝ ꯍꯥꯏꯁꯦ, ꯏꯆꯥꯅꯨꯄꯥꯗꯤ? ꯃꯆꯥꯅꯨꯄꯥꯒ ꯃꯃꯧ ꯅꯨꯄꯤꯒ ꯃꯣꯏ ꯑꯍꯨꯝ, ꯃꯁꯨ ꯑꯅꯤ꯫ ꯏꯆꯥꯅꯨꯄꯥꯗꯤ ꯀꯔꯤ ꯇꯧꯔꯤꯒꯦ? ꯌꯨꯝ ꯁꯥꯏ, ꯆꯦꯛ꯫ ꯌꯨꯝ ꯁꯥꯕ, ꯆꯦꯛ ꯁꯥꯕ ꯆꯠꯄ꯫ ꯁꯤ ꯌꯨꯝꯁꯦ ꯀꯌꯥꯝ ꯀꯨꯏꯔꯦ ꯁꯥꯕ? ꯆꯍꯤ 4 ꯁꯨꯔꯦ꯫ ꯁꯤꯃ ꯂꯣꯏꯁꯤꯟ ꯉꯝꯗ꯭ꯔꯤꯁꯤꯅ ꯑꯩ ꯑꯅꯥꯕ ꯍꯣꯠꯅꯕꯗ ꯏꯆꯥꯅꯨꯄꯥꯁꯦ꯫ ꯑꯣꯀꯦ, ꯁꯤ ꯌꯨꯝꯒꯤ ꯑꯗꯨꯝ ꯁꯥꯖꯕ ꯅꯠꯇ꯭ꯔꯣ? ꯑꯗꯨꯝ ꯑꯇꯩ ꯑꯇꯩ ꯍꯥꯎꯁꯤꯡ ꯂꯣꯟ ꯑꯗꯨ ꯑꯗꯥ ꯅꯠꯇꯦꯕ? ꯌꯨꯝꯒꯤ ꯑꯗꯨꯝ ꯏꯁꯥꯅ ꯁꯥꯖꯕꯅꯦꯕꯀꯣ꯫ ꯂꯧꯗꯤ ꯂꯩꯕ꯭ꯔꯥ, ꯏꯃꯥ? ꯀꯔꯤꯝ ꯂꯩꯇꯦ꯫ ꯑꯩ ꯏꯆꯥꯅꯨꯄꯤ ꯑꯃ ꯀꯩꯅꯣꯗ, ꯆꯤꯔꯨ, ꯆꯤꯔꯨ ꯑꯣꯏ꯫ ꯀꯔꯥꯏ, ꯋꯥꯏꯊꯧꯗ ꯃꯌꯨꯝ ꯄꯥꯜꯂꯦ꯫ ꯇ꯭ꯔꯥꯏꯕꯅꯦ ꯅꯨꯄꯥꯗꯣ꯫ ꯅꯤꯉꯣꯜ ꯑꯃꯒ ꯄꯤꯕꯥ ꯑꯃꯈꯛꯇꯒꯅꯦ꯫ ꯁꯤ ꯋꯥꯏꯊꯧ ꯆꯤꯔꯨ ꯊꯧꯕꯥꯜꯒꯤꯗꯨꯔꯣ? ꯑꯣ, ꯑꯣ, ꯑꯣ꯫ ꯑꯗꯨꯗ ꯄꯥꯜꯂꯦ꯫ ꯑꯗꯣ ꯃꯧꯗꯣ ꯅꯍꯥꯟꯁꯦ ꯋꯥꯟꯊꯔꯛꯇꯅ ꯇꯧꯔꯒ ꯔꯤꯝꯁꯇ ꯂꯩ ꯍꯧꯖꯤꯛ꯫ ꯔꯤꯝꯁꯇ ꯈꯨꯗꯛꯇ ꯑꯣꯄꯔꯦꯁꯟ ꯇꯧꯔꯦ꯫ ꯑꯗꯨꯅ ꯀꯔꯤꯒꯤ? ꯈꯪꯗꯦ, ꯁꯤꯡꯂꯤ ꯄꯣꯛꯈꯥꯏ ꯍꯥꯏꯕ꯭ꯔꯥ ꯀꯩꯅꯣ ꯈꯪꯗꯦꯗ꯫ ꯑꯗꯨꯅ ꯏꯁꯨ ꯌꯥꯝ ꯋꯥꯠꯂꯝꯕ꯫ ꯏ ꯕꯇꯟ 15 ꯁꯨꯔꯦ ꯀꯥꯞꯄꯤꯁꯦ꯫ ꯉꯔꯥꯡꯅꯦ ꯑꯩꯈꯣꯏ ꯃꯤ ꯅꯤꯄꯥꯟꯒꯤ ꯏ ꯕꯇꯟ ꯅꯤꯄꯥꯟ ꯂꯧꯊꯣꯛꯑꯦ꯫ ꯏꯃꯥ ꯏꯄꯦꯝꯃ꯫ ꯑꯗꯨꯒ ꯑꯩꯈꯣꯏ ꯁꯤꯗꯩ ꯀꯥꯔꯒ꯫ ꯑꯋꯥꯕꯗ ꯑꯋꯥꯕ ꯇꯥꯔꯦꯅꯦꯀꯣ꯫ ꯑꯗꯨꯒ ꯑꯩꯈꯣꯏ ꯆꯦꯅ ꯁꯥꯔ ꯍꯣꯏꯗ ꯃꯇꯦꯡ ꯈꯔ ꯄꯥꯡꯅꯤ ꯍꯥꯏꯔꯤ ꯁꯥꯔꯒꯤꯗ꯫ ꯑꯗꯨꯒꯤ ꯑꯩꯈꯣꯏꯗ ꯄꯥꯡꯗꯣꯔꯤꯕ? ꯀꯨꯏꯔꯕꯅꯦ ꯃꯥꯅ ꯍꯥꯏꯁꯦ, ꯃꯥ ꯆꯠ ꯉꯝꯗꯕꯩ꯫ ꯉꯝꯗꯕꯅꯤꯅ ꯎꯄꯥꯏ ꯂꯩꯇꯦ ꯏꯕꯨꯡꯉꯣ꯫ ꯈꯪꯗꯦ꯫ ꯂꯥꯛꯄ ꯉꯝꯗꯦ, ꯑꯗꯨ ꯑꯗꯨ ꯊꯧꯔꯝꯗꯤ, ꯄꯤꯍꯧꯔꯒꯦ꯫ ꯊꯧꯔꯝꯗꯤ ꯐꯣꯟ ꯑꯩ ꯐꯣꯟꯗ ꯂꯣꯏꯅ ꯇꯥꯗꯦ, ꯑꯗꯒꯤ ꯃꯣꯏꯗꯤ ꯂꯣꯏ ꯅꯝꯕ꯫ ꯋꯥꯔꯣꯜꯁꯨ ꯂꯣꯏ ꯇꯧꯕ ꯇꯥꯕꯅꯤ꯫ ꯅꯨꯃꯤꯠꯇꯅ ꯐꯣꯟ ꯇꯧꯔꯛꯄꯗꯅ ꯑꯃꯨꯛ ꯃꯨꯊꯠꯂꯀꯥꯟꯗ ꯇꯧꯔꯒ ꯑꯃꯨꯛ ꯂꯣꯏꯔ ꯑꯃꯨꯛ ꯇꯥꯕ꯫ ꯑꯗꯨꯃꯥꯏꯅ ꯇꯧꯋꯤ꯫ ꯐꯣꯟ, ꯃꯥꯒꯤ ꯐꯣꯟꯁꯤꯗ ꯑꯗꯨꯝ ꯃꯥꯒꯤ ꯑꯗꯨꯝ ꯐꯣꯟꯁꯦ ꯇꯧ ꯅꯝꯕ ꯂꯩꯔꯝꯃꯦ꯫ ꯐꯖꯅ ꯍꯩꯔꯦ ꯑꯗꯨꯗꯤ꯫ ꯑꯩ ꯐꯣꯟꯗꯤ ꯂꯣꯏ ꯍꯩꯔꯦ꯫ ꯐꯣꯟꯁꯤꯗꯅꯦ ꯑꯍꯤꯡꯁꯨ ꯃꯥꯗꯤ ꯃꯣꯏꯔꯥꯡ ꯈꯨꯅꯧ ꯁꯤꯁꯦ ꯀꯩ ꯂꯩꯀꯥꯏ ꯍꯥꯏꯗꯣꯏꯅꯣ? ꯍꯧꯒ꯭ꯔꯝꯄꯥꯠ꯫ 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 ꯑꯣꯀꯦ꯫ ꯊꯥꯡꯒ ꯀꯦꯟꯗ꯭ꯔꯒꯤꯅ ꯃꯆꯤꯟ ꯑꯣꯏꯕ꯫ ꯂꯥꯏ ꯍꯔꯥꯎꯕꯗꯁꯨ ꯁꯥꯟꯅꯩꯌꯦꯕꯀꯣ꯫ ꯁꯥꯟꯅꯩ, ꯁꯥꯟꯅꯩ, ꯁꯥꯟꯅꯩ꯫ ꯑꯗ ꯏꯆꯥ ꯅꯨꯄꯥꯅ ꯚꯤꯗꯤꯑꯣ ꯀꯣꯜ ꯇꯧꯔꯛꯑꯦ, "ꯃꯃꯥ ꯇꯨ ꯅꯪꯅ ꯖꯦꯝꯁꯇ ꯍꯥꯏꯕꯗꯣ ꯇꯨ ꯌꯦꯡꯍꯧꯔꯣ, ꯌꯦꯡꯍꯧꯔꯣ"꯫ ꯌꯥꯝ ꯅꯨꯡꯉꯥꯏꯔꯦ꯫ ꯅꯍꯥꯟꯈꯩ ꯏꯃꯥ ꯃꯅꯥꯛꯇ ꯆꯠꯀꯦ ꯈꯟꯕꯗꯣ ꯉꯁꯤꯗꯤ ꯆꯠꯂꯦ꯫ ꯑꯗ ꯑꯩꯅ ꯈꯤꯇꯗꯤ ꯑꯩꯁꯦ ꯃꯇꯦꯡ ꯇꯧꯖꯒꯦ, ꯌꯥꯝꯕ ꯌꯥꯝꯗꯕ꯫ ꯑꯗꯨꯗꯤ ꯐꯃꯨꯡꯗ ꯂꯩꯔꯛꯏꯁꯦ ꯆꯍꯤ ꯀꯌꯥ ꯁꯨꯔꯦꯕ? ꯆꯍꯤ 4꯫ ꯁꯤ ꯄꯣꯛꯇꯔꯤꯗ꯫ ꯄꯣꯛꯇꯔꯤꯗ ꯍꯦꯛ ꯁꯤ ꯄꯣꯛꯇꯔꯤꯉꯩꯗ 5, ꯂꯩꯔꯛꯑꯕꯅꯤ꯫ ꯆꯍꯤ 6ꯃꯨꯛ ꯁꯨꯔꯛꯑꯃꯅꯤ ꯆꯦꯅ ꯂꯩꯔꯛꯏꯁꯦ꯫ ꯁꯨꯔꯛꯑꯃꯅꯤ, ꯀꯨꯏꯔꯦ꯫ ꯑꯩꯁꯨ ꯑꯗꯨꯃꯥꯏꯅ ꯁꯨꯔꯝꯗꯣꯏꯅꯦ꯫ ꯆꯍꯤ 6 ꯑꯗꯨꯃꯥꯏꯅ ꯁꯨꯔꯝꯃꯅꯦꯕ꯫ ꯃꯔꯝꯗꯨ ꯆꯥꯗꯦ ꯍꯥꯏꯕ꯫ ꯃꯔꯝ ꯆꯥꯗꯦ ꯍꯥꯏꯕꯗꯤ ꯐꯔꯒ ꯆꯠꯇꯧꯕꯅꯦ ꯍꯥꯏꯕꯅꯤꯗ꯫ ꯌꯥꯝ ꯂꯨꯕ ꯅꯠꯇꯦꯕ ꯑꯅꯥꯕꯗꯣ꯫ ꯀꯔꯤꯒꯤꯅꯣ ꯁꯤꯅꯤ ꯉꯛꯏꯁꯦ꯫ ꯀꯣ, ꯑꯗꯨꯁꯨꯀꯣ꯫ ꯑꯗꯨꯝ ꯇꯥꯃꯣ ꯃꯥꯒꯤꯁꯦ ꯑꯁꯣꯝꯗ ꯀꯤꯗꯅꯤ ꯂꯧꯊꯣꯛꯄꯗꯣ ꯏꯀꯪ ꯀꯪꯒꯩ ꯆꯠ ꯂꯩꯌꯦꯕ꯫ ꯗꯥꯏꯕꯤꯇꯤꯁꯀꯣ, ꯑꯗꯒꯤ BPꯒ, ꯑꯗꯒꯤ ꯍꯧꯖꯤꯛꯀꯤ ꯃꯥꯒꯤ ꯀꯤꯗꯅꯤ ꯂꯧꯊꯣꯛꯄꯁꯦ, ꯑꯁꯤꯒ ꯃꯁꯥꯁꯦ ꯁꯣꯟꯊꯕꯗꯒꯤ ꯑꯗꯨꯝ ꯆꯤꯡꯕ ꯑꯃ ꯑꯣꯏꯈ꯭ꯔꯦꯕ ꯃꯥꯒꯤꯁꯦ꯫ ꯑꯩꯅ ꯒꯨꯍꯥꯇꯤ ꯆꯠꯄ ꯐꯥꯎꯁꯨ ꯑꯗꯨꯝ ꯈꯔ ꯈꯔ ꯆꯠꯄ ꯉꯝꯃꯦꯕ꯫ ꯈꯖꯤꯛ ꯈꯖꯤꯛ ꯆꯠꯂꯦ, ꯃꯤꯅ ꯁꯝꯃꯒ ꯑꯗꯨꯁꯨ ꯆꯩꯁꯨꯒ ꯃꯤ ꯄꯥꯏꯔꯒ꯫ ꯅꯦꯛꯑꯒ ꯃꯊꯛ ꯆꯠꯂꯤ꯫ ꯑꯗꯨ ꯍꯣꯠꯅꯕꯗꯤ ꯁꯨꯡ ꯍꯣꯠꯅꯗ꯭ꯔꯕ ꯏꯃꯥ, ꯆꯠꯅꯕ ꯍꯣꯠꯅꯕ ꯍꯥꯏꯕꯗꯤ ꯆꯩꯁꯨ ꯇꯧꯔꯒ꯫ ꯃꯥꯒ ꯁꯤꯗ ꯀꯧꯔꯒ ꯃꯇꯝ ꯈꯔ ꯁꯨꯗꯅ ꯈꯣꯠꯇꯅ ꯁꯨꯍꯜꯂꯝꯃꯦ꯫ ꯇꯧꯔꯝꯃꯦꯕ꯫ ꯑꯩꯗꯤ ꯑꯗꯨꯁꯨ ꯆꯠꯄ ꯁꯨꯡꯉꯝ ꯅꯣꯡꯃꯒꯤ ꯉꯝꯗꯧꯗꯤ ꯃꯥꯜꯂꯤ꯫ ꯑꯅꯥꯕꯗꯨ ꯗꯥꯏꯕꯦꯇꯤꯁꯁꯨ ꯅꯦꯝꯃꯦ꯫ ꯍꯧꯖꯤꯛꯇꯤ ꯀꯤꯗꯅꯤ ꯂꯧꯊꯣꯛꯄ ꯍꯥꯏꯗꯨꯗꯤ ꯃꯤ ꯑꯗꯨꯝ ꯅꯥꯃ ꯌꯥꯗ꯭ꯔꯥ ꯅꯥꯃ ꯂꯧꯊꯣꯛꯄ ꯑꯗꯨꯝ ꯆꯠꯅꯩ꯫ ꯆꯠꯂꯤ, ꯆꯠꯂꯤ꯫ ꯌꯥꯝ ꯀꯟꯅ ꯂꯩꯗ, ꯊꯕꯛꯀ ꯌꯥꯝ ꯁꯨꯏꯗ꯫ ꯑꯗꯨꯗꯤ ꯄꯩꯁꯥꯗ ꯇꯤꯡꯉ ꯇꯣꯛꯏ, ꯃꯥꯏꯕ ꯀꯧꯔꯦ, ꯅꯣꯡꯃꯩ ꯂꯨꯄꯥ 500 500 ꯃꯔꯤ ꯊꯥꯔꯒ꯫ ꯁꯨꯕꯒꯤ꯫ ꯑꯩ ꯃꯥꯁꯨ ꯅꯥꯃ ꯂꯧꯊꯣꯛꯑ ꯆꯍꯤ 20 ꯍꯦꯟꯅ ꯍꯤꯡꯉꯝꯃꯦꯕ꯫ ꯗꯥꯏꯕꯦꯇꯤꯁꯅ ꯍꯦꯟꯖꯜꯂꯛꯈꯤꯕꯅꯦꯕ ꯑꯩꯈꯣꯏꯒꯤꯅꯀꯣ꯫ ꯀꯤꯗꯅꯤ ꯐꯦꯜ ꯑꯣꯏꯔꯛꯈꯤꯕꯅꯦꯕ ꯂꯥꯁꯇ꯫ ꯑꯗꯨ ꯇꯞ ꯇꯞꯅ ꯈꯔ ꯈꯔ ꯍꯣꯠꯅꯔꯒ ꯍꯧꯒꯠꯄ ꯉꯝꯖꯔꯗꯤ ꯅꯨꯡꯉꯥꯏꯗꯧꯅꯤ꯫ ꯃꯅꯤꯡ ꯃꯌꯥ ꯈꯔ ꯈꯔ ꯆꯠꯂꯗꯤ ꯅꯨꯡꯉꯥꯏꯗꯅ ꯀꯣ꯫ ꯑꯗꯨꯗꯤ ꯉꯝꯗ꯭ꯔꯦ꯫ ꯉꯝꯗꯦ ꯃꯥꯏ ꯑꯗꯣ ꯑꯃꯨꯛ ꯈꯣꯡꯁꯦ꯫ ꯑꯃꯨꯛ ꯊꯣꯛꯅꯤꯡꯉꯀꯥꯟꯗ ꯏꯆꯥ ꯅꯨꯄꯥꯅ ꯑꯁꯤꯗ ꯏꯜꯂꯒ ꯄꯨꯊꯣꯛꯑ ꯍꯨꯏꯜ ꯆꯤꯌꯥꯔꯗ꯫ ꯁꯤꯗ ꯑꯃꯨꯛ ꯑꯃꯨꯛ ꯊꯣꯛꯑꯦ꯫ ꯆꯥꯛꯀꯧꯕ ꯅꯨꯃꯤꯠ, ꯆꯥꯛꯀꯧꯕ ꯍꯌꯦꯡꯅꯦ, ꯑꯗꯣ ꯉꯁꯤꯒꯨꯝꯕꯗ ꯑꯃꯨꯛ ꯊꯣꯛꯑꯦ꯫ ꯏꯆꯥꯅꯨꯄꯤꯒꯤ ꯗꯨꯀꯥꯟꯗ ꯄꯣꯠ ꯆꯩ ꯂꯩꯃꯤꯟꯅꯕꯗꯣ ꯃꯣꯏꯅ ꯏꯟꯕꯤꯔ ꯄꯨꯔ ꯆꯠꯂꯦ꯫ ꯑꯁꯤꯁꯨ ꯁꯔꯀꯥꯔꯅꯁꯨ ꯑꯝꯇ ꯌꯦꯡꯁꯤꯟꯕꯤꯗ꯭ꯔꯕꯅꯤꯅ, ꯀꯩꯝ ꯇꯧꯕꯤꯗ꯭ꯔꯕꯅꯤꯅ ꯂꯅꯥꯏ ꯂꯩꯖꯔꯦ꯫ 5000 ꯈꯔ ꯍꯦꯟꯅ ꯄꯤꯕꯅꯤ꯫ ꯌꯥꯔꯤꯕ꯭ꯔꯣ ꯍꯧꯖꯤꯛ ꯄꯣꯠꯁꯦ? ꯂꯩꯕꯗ ꯉꯥꯏꯔꯤ꯫ ꯍꯟꯗꯛ ꯈꯛꯇ ꯂꯩꯕꯅꯤ꯫ ꯑꯗ ꯏꯆꯥꯅꯨꯄꯤꯗꯨꯅ ꯍꯥꯏ, "ꯀꯔꯤ ꯀꯥꯟꯅꯕ ꯂꯩꯔꯨꯏꯅꯤ? ꯅꯪꯅ ꯆꯠꯁꯨ ꯆꯠꯇꯦ, ꯊꯣꯛꯁꯨ ꯑꯗꯣ ꯊꯣꯛꯇꯦ"꯫ ꯍꯨꯏꯜ ꯆꯤꯌꯥꯔꯁꯨ ꯄꯤꯕꯅꯦ, ꯑꯩꯒꯤ ꯇꯧꯔꯒ ꯑꯩꯈꯣꯏꯒꯤ ꯀꯩꯅꯣꯗꯒꯤ, ꯊꯣꯡꯖꯣꯔꯣꯝꯗꯒꯤ ꯑꯩꯈꯣꯏ ꯇꯤꯝ ꯑꯃ ꯂꯩ, NGO ꯑꯃ꯫ ꯑꯗꯨꯒ ꯇꯧꯔꯒ ꯍꯨꯏꯜ ꯆꯤꯌꯥꯔ ꯐꯅꯌꯥꯝ ꯌꯥꯝꯃꯦ ꯑꯩꯅ ꯄꯤꯈꯤꯕ ꯃꯤ ꯑꯩꯈꯣꯏꯒꯤ ꯍꯧꯖꯤꯛ ꯀꯥꯡꯕꯨꯗꯨꯒ ꯇꯧꯔꯒ꯫ ꯀꯔꯤꯒꯨꯝꯕ ꯑꯃ ꯀꯥꯟꯅꯕ ꯐꯪꯗꯦ ꯏꯕꯨꯡꯉꯣ꯫ ꯆꯍꯤ 12, 15 ꯂꯨꯈ꯭ꯔꯥꯕꯤ ꯑꯣꯏ ꯂꯩꯔꯛꯏꯁꯦ꯫ ꯆꯦ ꯊꯥꯕ ꯈꯣꯠꯄ ꯀꯔꯤꯝ ꯂꯩꯇ꯭ꯔꯣ ꯁꯣꯁꯤꯌꯦꯜ ꯋꯦꯜꯐꯤꯌꯥꯔꯗ? ꯐꯥꯎꯔꯦ, ꯐꯥꯎꯔꯦ ꯍꯥꯏꯔ ꯄꯩꯁꯥ ꯑꯝꯇ ꯐꯪꯍꯧꯗꯕꯤꯗꯣ ꯑꯗꯨꯝ ꯇꯧꯕ꯫ ꯑꯝꯇ ꯄꯤꯕꯤꯔꯛꯇ꯭ꯔꯦ꯫ ꯑꯩꯈꯣꯏ ꯅꯨꯄꯥꯅ ꯍꯥꯏꯕ, "ꯏꯇꯩꯃ, ꯅꯪꯒꯤ ꯅꯃꯤꯡ ꯌꯥꯎꯍꯧꯔꯝꯅꯤꯀꯣ, ꯀꯩꯅꯣꯒꯤꯗꯣ, ꯑꯩꯈꯣꯏꯒꯤ ꯂꯨꯈ꯭ꯔꯥꯕꯤꯒꯤꯗꯣ ꯄꯩꯁꯥ ꯁꯣꯏ ꯐꯪꯒꯗꯕꯅꯤ" ꯍꯥꯏꯌꯦꯕ, ꯑꯗꯨꯒ ꯑꯗꯨꯝ ꯐꯪꯗꯕ ꯋꯥꯅꯤ꯫ ꯆꯍꯤ ꯀꯌꯥ ꯁꯨꯔꯦ ꯃꯥꯁꯦ? ꯑꯩꯈꯣꯏ ꯇꯩꯍꯟ ꯂꯩꯇꯕꯁꯦ꯫ ꯅꯠꯇꯦ, ꯏꯁꯥꯒꯤ ꯆꯍꯤ꯫ ꯏꯆꯦꯒꯤ꯫ ꯆꯍꯤ 65 ꯍꯦꯜꯂꯝꯃꯅꯤ, ꯍꯦꯜꯂꯕ꯭ꯔꯥ? ꯑꯣꯜ ꯑꯦꯖ ꯄꯦꯟꯁꯟꯒꯤꯗꯤ ꯀꯩꯝ ꯇꯥꯟꯅꯗꯦ? ꯑꯝꯇ ꯐꯪꯗꯦ꯫ ꯑꯗꯨ ꯍꯥꯟꯅ ꯃꯣꯏꯅ ꯄ꯭ꯔꯙꯥꯟ ꯃꯦꯝꯕꯔꯅ ꯍꯥꯞꯄꯤꯒꯦ, ꯍꯥꯞꯄꯤꯒꯦ ꯍꯥꯏꯔ ꯐꯣꯇꯣꯗꯩ ꯀꯔꯤꯗꯩ ꯄꯨꯔ ꯑꯝꯇ ꯍꯥꯞꯄꯤꯗꯦ꯫ ꯀꯩꯝ ꯂꯨꯈ꯭ꯔꯥꯕꯤꯒꯤꯁꯨ ꯐꯪꯗꯕ, ꯐꯪꯗꯦ꯫ ꯑꯗꯨꯒ ꯀꯩꯅꯣꯒꯤꯁꯨ ꯐꯪꯗꯕ꯫ ꯑꯃꯠꯇ ꯐꯪꯗꯦ꯫ ꯋꯥꯔꯗ ꯅꯝꯕꯔ ꯀꯌꯥꯅꯣ ꯅꯪꯁꯦ? ꯁ꯭ꯋꯥꯏꯁꯦ ꯀꯌꯥꯅꯣ? ꯋꯥꯔꯗ ꯅꯝꯕꯔ 3꯫ ꯋꯥꯔꯗ ꯅꯝꯕꯔ 3꯫ ꯍꯣꯏ꯫ ꯑꯗꯨ ꯑꯣꯜ ꯑꯦꯖ ꯄꯦꯟꯁꯟꯗꯨꯅꯦ, ꯂꯨꯈ꯭ꯔꯥꯕꯤꯒꯤꯗꯨꯅꯦ ꯄꯤꯕꯤꯔꯗꯤ ꯀꯣ, ꯈꯤꯇꯪ ꯍꯤꯗꯥꯛ ꯒꯨꯂꯤꯗ ꯂꯩꯕꯗꯁꯨ ꯍꯣꯏ, ꯑꯗꯨꯝ ꯃꯇꯦꯡ ꯀꯥꯟꯅꯖꯩꯗꯅ ꯀꯣ꯫ ꯑꯗꯨ ꯐꯔꯦ ꯏꯃꯥ, ꯑꯗꯨꯝ ꯆꯠꯂꯒꯦ ꯑꯗꯨꯗꯤ ꯑꯃꯨꯛ꯫ ꯃꯣꯏꯔꯥꯡ ꯈꯨꯅꯧꯗ ꯂꯩꯕ ꯑꯗꯨꯒ ꯏꯃꯥ ꯄ꯭ꯔꯦꯃꯥꯕꯇꯤ, ꯑꯩꯈꯣꯏ ꯐꯣꯟ, ꯄꯨꯛꯅꯤꯡꯒꯤ ꯋꯥꯔꯣꯜꯗ ꯌꯥꯝ ꯇꯧꯔꯛꯄꯗꯨꯅꯤ꯫ ꯃꯥꯅꯦ, ꯑꯗꯨꯒꯤ ꯃꯥꯅꯦ꯫ ꯅꯥꯗꯅ ꯐꯃꯨꯡꯗ ꯂꯩ, ꯍꯧꯒꯠ ꯉꯝꯗꯦꯅ ꯍꯥꯏꯕꯗ ꯁꯥꯏ ꯃꯐꯝꯗ ꯂꯥꯛꯄꯗꯨꯗ ꯏꯃꯥ ꯃꯅꯥꯛꯇ ꯆꯪꯉꯝꯕꯅꯤ꯫ Thank you. ꯆꯠꯂꯨꯈꯤꯒꯦ ꯑꯗꯨꯗꯤ ꯏꯃꯥ ꯀꯣ꯫ ꯍꯣꯏ, ꯍꯣꯏ, ꯍꯣꯏ꯫